ꯍꯥꯏ ꯃꯌꯥꯝ꯫ ꯉꯁꯤꯒꯤ ꯚꯤꯗꯤꯑꯣ ꯑꯁꯤꯗꯤ ꯆꯧ ꯆꯥꯕꯤ꯫ ꯆꯧ ꯆꯥꯕꯁꯦ ꯆꯤꯟꯅ ꯆꯥꯗꯣꯏꯕꯀꯣ, ꯑꯩꯈꯣꯏ ꯈꯨꯠ ꯁꯤꯖꯤꯟꯅꯕꯗꯣ ꯇꯜꯂꯕ꯫ ꯍꯥꯝꯗꯣꯛ ꯍꯥꯝꯖꯤꯟꯗꯨꯒꯤ, ꯍꯥꯝꯗꯣꯛ ꯍꯥꯝꯖꯤꯟꯗꯣ ꯇꯜꯂꯕ꯫ ꯑꯗꯨꯗꯨꯒꯤ ꯈꯨꯠ ꯌꯥꯎꯗꯕꯤꯗ, ꯆꯥꯃꯁ ꯌꯥꯎꯗꯕꯤꯗ, ꯆꯥꯃꯁ ꯐꯦꯡꯕꯗꯨꯁꯨ ꯈꯨꯗꯣꯡꯆꯥꯕ ꯂꯩꯇ꯭ꯔꯕ꯫ ꯑꯗꯨꯗꯨꯒꯤ ꯑꯩꯈꯣꯏꯗꯣ ꯁꯤꯅ ꯌꯥꯅ ꯑꯗꯨꯝ ꯆꯥꯔꯅꯤ꯫ ꯍꯧꯖꯤꯜꯂꯁꯤ꯫ ꯀꯩꯅꯣ ꯑꯗꯨ ꯀꯟꯅ ꯅꯣꯏꯗꯨꯕ? ꯆꯥꯔꯝꯗꯥꯏ ꯍꯔꯥꯎꯔꯤꯅꯤ ꯀꯩꯅꯣ꯫ ꯍꯨꯏ ꯑꯣꯟꯗꯣꯔꯦ꯫ ꯑꯣ, ꯑꯗꯣ ꯑꯩꯈꯣꯏ ꯆꯥꯕ ꯍꯧꯔꯒꯦ꯫ ꯌꯥꯝ ꯅꯨꯡꯁꯤꯅ ꯋꯥꯗ꯫ ꯄꯅꯤꯁꯃꯦꯟꯗꯤ ꯁꯥꯊꯤꯔꯛꯀꯅꯤꯀꯣ꯫ ꯄꯅꯤꯁꯃꯦꯟꯒꯤ ꯋꯥꯐꯝꯗꯣ ꯀꯣꯟꯅ ꯈꯟꯅꯍꯟ ꯆꯥꯔꯁꯦ꯫ ꯔꯦꯗꯤ? One, two, three. ꯀꯨꯜꯂꯦ꯫ ꯍꯟꯗꯛꯇꯤ ꯑꯦꯛꯁꯄꯥꯔꯠ ꯑꯣꯏꯔꯦ꯫ ꯑꯦꯛꯁꯄꯥꯔꯠꯇꯤ ꯌꯥꯎꯗ꯭ꯔꯥ? ꯌꯥꯎꯋꯦ꯫ ꯑꯦꯛꯁꯄꯥꯔꯠꯂꯣ? ꯂꯣꯛꯁꯥ ꯊꯝꯕ꯫ ꯁꯤ ꯃꯊꯛꯇꯗꯤ ꯌꯥꯗꯧ ꯃꯥꯟꯗꯦ꯫ ꯃꯨꯟꯕꯩꯅꯦ ꯑꯦꯛꯁꯄꯥꯔꯠ ꯅꯤꯡꯁꯤꯡꯉꯛꯏꯁꯦ꯫ ꯑꯦꯛꯁꯄꯥꯔꯠ ꯍꯥꯏꯅ ꯃꯤ ꯂꯩꯇꯦ꯫ ꯑꯩ ꯁꯤꯔꯦ ꯐꯨꯟꯗꯅ꯫ ꯒꯤꯂꯥꯁ ꯄꯦꯄꯔ꯫ ꯊꯨꯝ ꯌꯥꯛꯄ ꯖꯒꯥꯁꯨ ꯌꯥꯎꯔꯝꯃꯦꯍꯦ꯫ ꯑꯩ ꯁꯤꯔꯦ꯫ ꯀꯩꯝꯇ ꯁꯤꯟꯒꯦꯔꯣ? ꯐꯨꯟꯕꯩ ꯅꯤꯛꯄ ꯋꯥꯅꯤꯗ꯫ ꯏꯁꯤꯡ ꯄꯨꯊꯣꯔꯛꯑꯝꯗꯣ꯫ ꯁꯨꯡꯂꯣꯏ ꯂꯣꯏꯗꯦ, ꯌꯥꯝꯃꯝꯃꯦ꯫ ꯑꯃꯁꯦ꯫ ꯃꯥ ꯍꯥꯏꯔꯨ ꯆꯥꯊꯣꯛꯈꯤꯕ, ꯑꯩ ꯐꯨꯟ ꯁꯤꯗꯣꯔꯦ꯫ ꯑꯩ ꯈꯔ ꯁꯨꯝ ꯅꯥꯕ꯫ ꯀꯩꯅꯣ ꯅꯪ? ꯂꯣꯏꯁꯤꯜꯂꯦ, ꯂꯣꯏꯁꯤꯜꯂꯦ, ꯑꯗꯨꯝ ꯅꯝꯍꯜꯂꯁꯨ ꯄꯣꯠꯁꯥ꯫ ꯌꯥꯝ ꯎꯖꯥꯕꯤ ꯑꯩ ꯉꯝꯍꯟꯗ꯭ꯔꯤꯁꯦ꯫ ꯁꯦꯝꯃꯀꯣ, ꯃꯥꯏ ꯄꯥꯛꯄ ꯍꯥꯏꯁꯦ꯫ ꯕ꯭ꯂꯨ ꯑꯗꯨꯝ ꯇꯧꯔ ꯂꯩ꯫ ꯆꯤꯡꯈꯠꯇꯗꯤ ꯌꯥꯁꯨ ꯌꯥꯗꯅ꯫ ꯑꯩ ꯉꯝꯃꯒꯦꯀꯣ꯫ ꯁꯦ꯫ ꯉꯝꯃꯣ, ꯉꯝꯃꯣ꯫ ꯌꯥꯗ ꯐꯨꯜꯂꯦ ꯌꯥꯝꯅ꯫ ꯑꯗ ꯍꯥꯏꯔꯛꯑꯣ, ꯑꯩ ꯁꯤꯒꯗꯧꯔꯦ꯫ ꯅꯪꯅꯅꯦ, ꯅꯪꯅ ꯌꯥꯔꯦ, ꯅꯪꯅ꯫ ꯅꯪꯅ ꯌꯥꯔꯦ, ꯏꯕꯦꯝꯃ꯫ ꯑꯩꯅ ꯉꯝꯃꯛꯑꯒ꯫ ꯁꯨꯃꯥꯏꯅ ꯍꯥꯏꯅꯦꯕ꯫ ꯁꯤꯒꯤꯁꯦ ꯃꯤꯅ ꯉꯝꯅ ꯉꯝꯅꯕ ꯑꯗꯣ ꯎꯄꯥꯏ ꯊꯤꯅꯔꯤꯕ꯫ ꯉꯝꯅ ꯉꯝꯅꯕ꯫ ꯅꯕꯥꯅꯤꯁꯦ ꯀꯩꯅꯣ, ꯀꯅꯥꯅ ꯕꯤꯖꯤ ꯇꯥꯔꯦ? ꯅꯣꯏ ꯅꯕꯥꯅꯤꯀꯣ, ꯀꯩꯅꯣ, ꯅꯥꯟꯊꯣꯛꯍꯜꯂꯅꯤ꯫ ꯑꯩꯈꯣꯏ ꯏꯕꯥꯅꯤ ꯃꯥꯟꯅꯔꯤ ꯍꯧꯖꯤꯛ꯫ ꯅꯕꯥꯅꯤ ꯂꯣꯏꯁꯜꯂꯣ꯫ ꯌꯥꯔꯦ, ꯑꯩ ꯑꯗꯨꯝ ꯍꯥꯏꯖꯔꯦ, ꯁꯦ, ꯆꯥꯁꯜꯂꯨ꯫ ꯑꯃꯁꯤꯅ ꯉꯝꯈꯤꯅꯤ꯫ ꯃꯥꯅ ꯅꯣꯛꯅꯤꯡ ꯍꯥꯏꯔ꯫ ꯅꯣꯏꯅ ꯑꯩꯕꯨ ꯕꯤꯖꯤ ꯇꯥꯅꯕ ꯑꯩ ꯁ꯭ꯄ꯭ꯔꯥꯏꯠ ꯊꯥꯡꯗꯣꯛꯑꯒ ꯊꯝꯕꯤꯈ꯭ꯔꯣ, ꯁꯣꯝ ꯊꯋꯥꯏ꯫ ꯆꯣꯡꯖꯔꯛꯑꯦ ꯍꯥꯏꯕ꯫ ꯏ ꯂꯥꯏꯖꯣ꯫ ꯑꯩꯒꯤ ꯃꯥꯏ ꯄꯥꯛꯑꯦ꯫ ꯌꯥ ꯑꯆꯧꯕꯅ ꯀꯥꯟꯅꯗꯦꯗ꯫ ꯊꯨꯝ ꯌꯥꯛꯂꯛꯇ꯭ꯔꯥ? ꯈꯪꯗꯦꯗ, ꯑꯩꯗꯤ ꯌꯥꯛꯏꯔꯥ ꯌꯥꯛꯇ꯭ꯔꯤꯔꯥ ꯈꯪꯗꯦ꯫ ꯑꯩ ꯂꯧꯈꯠꯄ ꯌꯥꯗ꯭ꯔꯦ, ꯑꯩ ꯂꯣꯏꯔꯒꯦ ꯑꯗꯨꯝ꯫ ꯑꯩꯅ ꯍꯥꯏꯔꯗꯨꯗꯤ꯫ ꯑꯩꯅ ꯍꯥꯜꯂꯦꯕ꯫ ꯅꯕꯥꯅꯤ ꯁꯤꯠ ꯅꯥꯟꯅ ꯆꯥꯊꯣꯛꯑꯣ ꯌꯥꯔꯦ꯫ ꯅꯪꯒꯤ ꯈꯨꯠ ꯌꯥꯎꯔꯛꯏꯗꯨ ꯀꯃꯥꯏꯅ ꯇꯧꯔꯤꯕ? ꯑꯆꯥꯄꯣꯠ ꯆꯥꯕꯗꯤ ꯑꯩ ꯑꯗꯨꯝ ꯍꯜꯂꯛꯀꯅꯤ꯫ ꯅꯕꯥꯅꯤ ꯅꯀꯣꯛ ꯑꯅꯤꯗꯣ ꯄꯥꯏꯔ ꯌꯩꯁꯟꯅꯔꯅꯤ ꯍꯧꯖꯤꯛ ꯑꯩꯅ꯫ ꯍꯥꯏꯔꯛꯀꯦꯁꯦ꯫ ꯍꯥꯏꯗꯦꯕ, ꯈꯣꯏꯅꯤꯁꯤ ꯅꯣꯛꯅꯤꯡꯉꯥꯏꯔꯒ ꯃꯥꯅ ꯆꯤꯛꯄꯗꯗꯤ ꯉꯝꯗꯦ ꯑꯩ꯫ ꯆꯧꯅꯤꯅ ꯎꯟ ꯇꯥꯔꯕꯅꯤ꯫ ꯎꯟ ꯉꯁꯤꯗꯒꯤ ꯆꯧ ꯄꯟꯕꯗ ꯁꯤꯔꯅꯤ ꯀꯟꯅ ꯀꯟꯅ꯫ ꯆꯤꯝꯕꯥꯟꯒꯤ ꯑꯀꯣꯏꯕꯁꯤꯗꯤ ꯀꯔꯤ ꯑꯣꯏꯔꯦ? ꯆꯧꯅꯦ ꯎꯟ ꯇꯥꯔꯕꯅꯤ꯫ ꯃꯇꯣꯟꯁꯦ ꯇꯩꯅꯕ ꯃꯥꯅ ꯌꯦꯡꯉꯤ꯫ ꯑꯗꯨꯗꯤ ꯑꯩꯅ ꯐꯥꯔꯁ ꯇꯥꯅꯕ ꯇꯧꯗꯕ꯫ ꯑꯗꯣ ꯑꯩꯅ ꯌꯦꯡꯉꯨꯕꯗꯅꯦ, ꯍꯨꯏ ꯀꯩꯀꯥꯅꯒ ꯃꯔꯨ ꯃꯔꯥꯡ ꯆꯥꯕꯒꯤ ꯍꯥꯏꯗꯣꯛꯄꯗꯣ ꯑꯗꯨ ꯌꯥꯝ ꯃꯥꯜꯂꯦ꯫ ꯃꯁꯝꯁꯦ ꯀꯩ ꯅꯠꯇꯦ, ꯆꯥꯒꯦ ꯇꯧꯕꯗꯣ꯫ ꯃꯈꯣꯟꯗꯣ꯫ ꯆꯥꯒꯦ ꯇꯧꯕꯒꯅꯦ, ꯁꯝꯁꯦ ꯁ꯭ꯋꯥꯏꯗ ꯑꯃꯨꯛ ꯌꯥꯎꯔꯝꯃꯦ꯫ ꯁꯤꯅꯅꯦ ꯈꯣꯀꯠꯀꯗꯕ ꯃꯍꯨꯠꯇꯅꯦꯀꯣ, ꯑꯩ ꯇꯧꯔꯤꯉꯣ ꯁꯨꯃꯥꯏꯅ ꯈꯣꯀꯠꯂꯤ꯫ ꯊꯨꯝ ꯌꯥꯛꯇꯅꯅꯦ ꯑꯣꯒꯦ ꯇꯧꯋꯦꯕ꯫ ꯅꯠꯇꯗꯤ ꯀꯥꯏꯗꯒꯤ ꯆꯤꯡꯈꯠꯄꯁꯨ ꯌꯥꯗꯦ, ꯑꯗꯨꯗꯤ ꯑꯗꯨꯝ ꯆꯥꯁꯟꯕꯁꯨ ꯉꯝꯗꯦ꯫ ꯑꯗꯨꯗꯤ ꯈꯔ ꯊꯨꯅ ꯂꯣꯏꯅꯕ ꯑꯩ ꯉꯝꯅꯕ ꯎꯄꯥꯏ ꯊꯤꯅꯕꯗ ꯁꯦꯀꯦꯟ ꯍꯦꯟ ꯇꯥꯔꯦ, ꯅꯪ ꯃꯤꯊꯤ ꯑꯣꯏꯔꯝꯅꯤ꯫ ꯀꯔꯤ? ꯑꯩꯅ ꯁꯦꯀꯦꯟ ꯇꯥꯔꯒ ꯃꯥꯅ ꯅꯕꯥꯅꯤ ꯃꯤꯊꯤ ꯇꯥꯍꯜꯂꯣ ꯌꯥꯔꯦ꯫ ꯑꯩꯗꯤ ꯌꯥꯅ ꯉꯥꯛꯇꯅꯤ ꯌꯦꯡꯉꯨꯁꯦ꯫ ꯑꯩꯅ ꯁꯦꯀꯦꯟ ꯇꯥꯔꯦ ꯑꯗꯨꯒ ꯀꯣꯏꯁꯟꯅꯔꯦ꯫ ꯀꯣꯏꯁꯟꯅꯔꯒꯦ ꯂꯥꯛꯑꯣ꯫ ꯑꯩ ꯀꯔꯤꯁꯤꯗ? ꯉꯥꯏꯈꯣ, ꯀꯔꯤ ꯑꯩꯅ ꯌꯩꯁꯟꯅꯗꯣꯏ ꯅꯕꯥꯅꯤ? ꯀꯔꯤꯅꯣ ꯅꯕꯥꯅꯤ ꯇꯧꯔꯤꯗꯨꯕꯣ? ꯉꯥꯏꯈꯣ, ꯉꯥꯏꯈꯣ꯫ ꯑꯦ, ꯃꯈꯨꯠꯅ ꯈꯜ ꯂꯩꯔꯝꯃꯦ, ꯎꯔꯔꯣꯏ ꯇꯥ꯫ ꯍꯣꯏ, ꯆꯠꯂꯣ꯫ ꯌꯩꯁꯟꯅꯔ ꯅꯪ ꯍꯧꯖꯤꯛ꯫ ꯅꯪꯅ ꯌꯥꯝ ꯀꯣꯛ, ꯑꯩꯅ ꯃꯦꯔꯨ꯫ ꯀꯔꯤ? ꯑꯃꯨꯛꯇꯪꯒ ꯌꯩꯁꯟꯅꯒꯦ꯫ ꯆꯥꯎꯔꯒ ꯃꯥꯡꯖꯔꯁꯨ꯫ ꯉꯥꯏꯈꯣ, ꯅꯈꯨꯠ ꯈꯜꯂꯒ꯫ ꯅꯥꯏ, ꯌꯥꯔꯣꯏ, ꯌꯥꯔꯣꯏ꯫ ꯀꯣꯛ ꯅꯥꯏꯅꯦ, ꯉꯥ ꯆꯠꯈ꯭ꯔꯦ꯫ ꯇꯤꯡꯒꯤ ꯇꯤꯡꯒꯤ ꯑꯣꯏꯅ ꯍꯣꯠꯂꯦ꯫ ꯀꯅꯥꯅꯣ ꯍꯣꯠꯀꯦ? ꯅꯪ ꯍꯣꯠꯀꯦ ꯍꯥꯏꯕ? ꯇꯤꯡꯒꯤ ꯄꯥꯝꯗꯦ꯫ ꯑꯩ ꯚꯤꯗꯤꯑꯣꯗ ꯇꯥꯟꯊꯣꯛꯑꯦ꯫ ꯁꯤꯗꯒꯤ ꯌꯥꯗꯦ, ꯏꯁꯥꯗ ꯊꯦꯡꯕ ꯌꯥꯗꯦꯕ꯫ ꯅꯠꯇꯦ ꯍꯥꯏꯕ, ꯀꯩꯅꯣ ꯃꯥꯒꯤꯕ ꯇꯤꯡꯒꯤ ꯇꯤꯡꯒꯤ ꯍꯥꯏꯕ ꯁꯨꯃꯥꯏꯅ ꯁꯦꯒꯥ ꯊꯣꯟꯅꯕꯅꯦꯕ꯫ ꯃꯥꯗꯤꯀꯣ ꯄꯥꯕꯨꯡ ꯍꯣꯜꯂꯨꯔꯒ ꯇꯤꯡꯒꯤ ꯇꯤꯡꯒꯤ ꯊꯣꯟꯅꯕꯅꯦ꯫ ꯊꯦꯡꯕ ꯌꯥꯗꯦ ꯍꯥꯏꯕ꯫ ꯍꯥꯏꯕ꯫ ꯊꯦꯡꯕ ꯌꯥꯗꯕ ꯑꯩꯉꯣꯟꯗ ꯇꯤꯀꯤ꯫ ꯁꯤꯗ ꯑꯣꯏꯅ ꯈꯔ ꯌꯥꯝ ꯍꯣꯠꯅꯕ꯫ ꯅꯠꯇꯦꯕ꯫ ꯌꯥꯔꯦ ꯍꯥꯏꯕ, ꯍꯦꯟꯃꯜꯂꯤ꯫ ꯌꯥꯔꯦ, ꯑꯩꯈꯣꯏ ꯚꯤꯗꯤꯑꯣꯗꯒꯤ ꯑꯥꯎꯠ ꯂꯣꯏ ꯑꯣꯏꯔꯝꯃꯅꯤ꯫ ꯚꯤꯗꯤꯑꯣ ꯅꯝꯃꯝꯃꯔꯣꯏꯕ꯫ ꯌꯥꯔꯦ꯫ ꯃꯌꯥꯝ, ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯇꯦꯟꯁꯤꯟꯖꯔꯒꯦ꯫ ꯃꯃꯥꯏ ꯅꯥꯟꯕꯗꯤ ꯂꯣꯏꯁꯤꯜꯂꯛꯄꯗ ꯑꯩꯈꯣꯏꯒꯤ ꯚꯤꯗꯤꯑꯣ ꯑꯁꯤꯕꯨ ꯅꯨꯡꯁꯤꯕꯤꯗꯨꯅ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯨ꯫ ꯕꯥꯏ꯫ ꯑꯗꯨꯃꯗꯤ ꯁꯨꯡꯁꯣꯏ ꯁꯣꯏꯗꯅ ꯇꯧꯕꯤꯔꯝꯃꯣ꯫ ꯑꯗꯨꯗꯨꯒ ꯂꯣꯏꯁꯤꯜꯂꯒꯦ꯫ ꯁꯤ ꯄ꯭ꯂꯦꯠ ꯑꯍꯨꯝꯁꯤꯅ ꯎꯞꯁꯜꯂꯁꯦꯀꯣ꯫ ꯌꯦꯡꯉꯨꯔꯣ ꯅꯕꯥꯅꯤ꯫ ꯄ꯭ꯂꯦꯠ ꯑꯍꯨꯝꯁꯤꯅ ꯁꯤ ꯎꯞꯁꯜꯂꯁꯦꯕ꯫ ꯕꯥꯏ ꯕꯥꯏ꯫